ꯍꯗꯤꯁ ꯁꯔꯤꯐ ꯑꯃꯗ ꯂꯥꯛꯏ ꯃꯗꯨꯗꯤ ꯀꯅꯥꯒꯨꯝꯕꯅ ꯆꯦꯛꯁꯤꯟꯅ ꯅꯃꯥꯖ ꯁꯣꯜꯂꯕꯗꯤ ꯑꯜꯂꯥꯍ ꯇꯕꯥꯔꯛ ꯋ ꯇꯥꯂꯥꯅ ꯄꯣꯠꯂꯝ ꯃꯉꯥ ꯄꯤꯅꯕꯤꯗꯨꯅ ꯏꯖꯠ ꯑꯣꯏꯍꯟꯕꯤꯒꯅꯤ꯫ ꯀꯅꯥꯒꯨꯝꯕ ꯃꯤꯅ ꯆꯦꯛꯁꯤꯟꯅ ꯅꯃꯥꯖ ꯁꯣꯜꯂꯕꯗꯤ ꯄꯣꯠꯂꯝ ꯃꯉꯥ ꯄꯤꯅꯔꯒ ꯃꯉꯣꯟꯗ ꯏꯖꯠ ꯑꯣꯏꯍꯟꯕꯤꯒꯅꯦꯕ꯫ ꯃꯍꯥꯛꯉꯣꯟꯗꯒꯤ ꯆꯤꯟꯖꯥꯛꯀꯤ ꯑꯆꯤꯟꯕ ꯂꯩꯍꯜꯂꯣꯏ꯫ ꯀꯕꯔꯒꯤ ꯑꯖꯥꯕ ꯂꯩꯍꯟꯕꯤꯔꯣꯏ꯫ ꯑꯍꯨꯝꯁꯨꯕꯗ, ꯅꯥꯃꯥꯏ ꯑꯃꯜ ꯑꯦꯠꯀꯤ ꯈꯨꯠꯇ ꯁꯤꯟꯅꯕꯤꯒꯅꯤ꯫ ꯃꯔꯤꯁꯨꯕꯗ, ꯄꯨꯜꯁꯤꯔꯥꯠ ꯅꯣꯡꯊꯥꯡ ꯀꯨꯞꯄꯒꯨꯝ ꯈꯪꯍꯧꯗꯅ ꯂꯥꯜꯍꯟꯕꯤꯒꯅꯤ꯫ ꯃꯉꯥꯁꯨꯕꯗ, ꯍꯤꯁꯥꯕ ꯂꯧꯕ ꯃꯇꯝꯗ ꯊꯦꯡꯊꯒꯗꯕ ꯑꯋꯥꯕꯗꯒꯤ ꯀꯟꯕꯤꯒꯅꯤ꯫ ꯑꯃꯔꯣꯝꯗ, ꯅꯃꯥꯖ ꯇꯜꯂꯤꯕ ꯃꯤꯑꯣꯏꯁꯤꯡ ꯑꯗꯨꯕꯨ ꯃꯈꯜ 15 ꯊꯣꯛꯅ ꯑꯖꯥꯕ ꯄꯤꯒꯅꯤ꯫ ꯉꯁꯥꯏꯒꯤ ꯅꯃꯥꯖꯇ ꯄꯨꯛꯅꯤꯡ ꯆꯪꯅ ꯐꯖꯅ ꯆꯦꯛꯁꯤꯟꯅ ꯅꯃꯥꯖ ꯁꯣꯜꯂꯤꯕ ꯃꯤꯗꯨ, ꯑꯗꯨꯒꯤꯗꯨꯗ ꯑꯜꯂꯥꯍꯅ ꯄꯣꯠꯂꯝ ꯃꯉꯥ ꯄꯤꯅꯕꯤꯒꯅꯦꯕ꯫ ꯑꯗꯨꯒꯤ ꯃꯅꯨꯡꯗ ꯈ꯭ꯋꯥꯏꯗꯒꯤ ꯑꯍꯥꯟꯕꯗ ꯃꯍꯥꯛꯉꯣꯟꯗ ꯆꯤꯟꯖꯥꯛꯀꯤ ꯑꯆꯤꯟꯕ ꯂꯩꯍꯜꯂꯣꯏꯕ꯫ ꯆꯤꯟꯖꯥꯛꯀꯤ ꯑꯆꯤꯟꯕ ꯂꯩꯍꯜꯂꯣꯏ ꯍꯥꯏꯔꯤꯁꯤ ꯑꯩꯒꯤ ꯕꯀꯗ꯭ꯔꯦ ꯖꯔꯨꯔꯠ ꯑꯣꯏꯕ ꯆꯤꯟꯖꯥꯛꯇꯣ, ꯑꯗꯨꯗꯨ ꯈꯛꯇ ꯄꯤꯒꯅꯦꯕ ꯑꯜꯂꯥꯍꯅ꯫ ꯑꯍꯦꯟꯕ ꯊꯝꯖꯟꯅꯤꯡꯉꯥꯏ ꯅꯠꯇꯦꯀꯣ꯫ ꯑꯩꯈꯣꯏ ꯗꯨꯅꯤꯌꯥꯒꯤ ꯋꯥꯈꯜꯁꯤꯅꯗꯤ ꯄꯥꯝꯒꯗꯧꯔꯤꯁꯤ ꯀꯔꯤꯅꯣ ꯍꯥꯏ ꯃꯇꯝꯗ, ꯆꯍꯤ 3-4ꯒꯤ ꯄꯩꯖꯜꯂ ꯊꯝꯕꯗꯨꯅꯦꯕ꯫ ꯍꯦꯛꯇ ꯄꯩꯖꯜꯂ ꯊꯝꯃꯒ ꯒꯦ ꯒꯦ ꯂꯥꯎ ꯃꯈꯣꯏ ꯇꯧꯕꯗꯣ꯫ ꯑꯗꯣ ꯑꯜꯂꯥꯍꯅ ꯄꯤꯒꯗꯧꯔꯤꯕꯁꯤꯗꯤ ꯑꯗꯨ ꯅꯠꯇꯦꯕ꯫ ꯑꯍꯥꯟꯕꯗ ꯑꯩꯒꯤ ꯊꯃꯣꯏꯗ ꯁꯕꯔ ꯂꯩꯕ ꯃꯊꯧ ꯇꯥꯏꯌꯦꯕ꯫ ꯁꯕꯔ ꯂꯩꯕ ꯑꯃꯗꯤ ꯑꯜꯂꯥꯍꯒꯤ ꯖꯥꯠꯇ ꯊꯥꯖꯕ ꯊꯝꯕ꯫ ꯃꯔꯝꯗꯤ ꯆꯤꯟꯖꯥꯛꯁꯤ ꯁꯤꯒꯤꯁꯤꯗ ꯑꯩꯈꯣꯏꯅ ꯋꯥꯈꯜ ꯌꯥꯝꯅ ꯄꯤꯛꯊꯕꯒꯤꯅꯦꯕ꯫ ꯗꯨꯅꯤꯌꯥꯗ ꯂꯩꯕ ꯈ꯭ꯋꯥꯏꯗꯒꯤ ꯍꯦꯟꯅ ꯆꯥꯎꯕ ꯃꯈꯂꯨꯛꯁꯦ, ꯗꯨꯅꯤꯌꯥꯗ ꯂꯩꯔꯤꯕ ꯃꯈꯂꯨꯛ ꯖꯤꯕꯁꯤꯡꯁꯦ, ꯁꯤꯗꯒꯤ ꯈ꯭ꯋꯥꯏꯗꯒꯤ ꯍꯦꯟꯅ ꯆꯥꯎꯕ ꯖꯤꯕꯁꯤ ꯁꯃꯨꯟꯗꯔꯗ ꯂꯩꯔꯤꯕ ꯉꯥꯁꯤꯡꯁꯤꯗꯅꯦꯕ ꯑꯣꯏꯔꯤꯁꯦ, ꯅꯠꯇ꯭ꯔꯅꯦ? ꯑꯗꯣ ꯃꯈꯣꯏꯁꯤꯡꯁꯤ ꯃꯈꯣꯏꯒꯤ ꯐꯧ ꯀꯩ ꯁꯥꯕ ꯂꯩꯕ꯭ꯔꯅꯦ? ꯂꯩꯇꯦꯀꯣ꯫ ꯃꯇꯝ ꯃꯇꯝꯗꯨꯗ ꯑꯗꯨꯝ ꯑꯜꯂꯥꯍꯅ ꯃꯈꯣꯏꯒꯤ ꯆꯤꯟꯖꯥꯛ ꯐꯪꯍꯜꯂꯦꯕ, ꯂꯣꯏꯅꯃꯛ꯫ ꯑꯗꯨꯃꯥꯏꯅ ꯇꯧꯗꯅ ꯁꯥ ꯁꯟꯁꯤꯡꯁꯤ ꯑꯗꯨꯝ ꯑꯌꯨꯛ ꯊꯣꯛꯈꯤ, ꯅꯨꯡꯗꯥꯡ ꯋꯥꯏꯔꯝ ꯃꯕꯨꯛ ꯊꯟꯅ ꯍꯟꯖꯤꯜꯂꯛꯑꯦꯕ꯫ ꯑꯗꯨꯅ ꯍꯔ ꯖꯤꯕ ꯈꯨꯗꯤꯡꯃꯛ ꯂꯣꯏꯅ ꯃꯈꯣꯏ ꯑꯜꯂꯥꯍꯒꯤ ꯚꯔꯣꯁꯥꯗ, ꯑꯜꯂꯥꯍꯗ ꯊꯥꯖꯕꯗꯅꯦꯕ ꯃꯣꯏꯅ ꯍꯤꯡꯉꯤꯁꯦ꯫ ꯑꯗꯣ ꯏꯟꯁꯥꯟ ꯃꯤꯑꯣꯏꯕ ꯋꯥꯈꯜ ꯈꯟꯊꯕ ꯉꯝꯕꯒꯤ ꯁꯛꯇꯤ ꯂꯩꯔꯤꯕ ꯑꯩꯈꯣꯏꯗꯗꯤ ꯑꯗꯨꯒꯤ ꯊꯥꯖꯕꯗꯨꯅꯦꯕ ꯑꯃꯨꯛꯀ ꯂꯩꯇ꯭ꯔꯤꯁꯦ꯫ ꯅꯠꯀꯦ ꯍꯦꯟꯅ ꯊꯥꯖꯐꯝ ꯊꯣꯛꯏꯃꯦꯕ ꯑꯩꯈꯣꯏꯗꯤ꯫ ꯑꯗꯣ ꯑꯜꯂꯥꯍꯅ ꯄꯤꯔꯛꯀꯅꯤ ꯍꯥꯏꯕꯒꯤ ꯊꯥꯖꯕꯗꯣ ꯑꯗꯨꯗꯣ ꯑꯩꯈꯣꯏꯗ ꯋꯥꯠꯄꯅꯦꯕ꯫ ꯑꯗꯨꯕꯨ ꯑꯩꯈꯣꯏꯅ ꯑꯜꯂꯥꯍꯅ ꯄꯤꯔꯛꯀꯅꯦꯅ ꯐꯝꯃꯒ ꯂꯩꯊꯣꯛꯄꯗꯤ ꯌꯥꯗꯦ, ꯇꯥꯟꯒꯗꯃꯦꯅ ꯍꯥꯏꯔꯤꯁꯦ꯫ ꯑꯗꯨ ꯆꯤꯟꯖꯥꯛꯀꯤ ꯁꯤ ꯂꯥꯏꯅ ꯐꯪꯍꯟꯕꯤꯒꯅꯤ ꯍꯥꯏꯕꯗꯤ, ꯆꯤꯟꯖꯥꯛ ꯂꯥꯏꯅ ꯐꯪꯍꯟꯕꯤꯒꯅꯤ ꯍꯥꯏꯕꯒꯤ ꯑꯥꯔꯊꯗꯤ, ꯑꯩꯅ ꯈꯖꯤꯛꯇꯪ ꯇꯧꯕ ꯊꯕꯛꯇ ꯑꯜꯂꯥꯍꯅ ꯕꯔꯀꯠ ꯄꯤꯅꯕꯤꯒꯅꯦꯕ꯫ ꯑꯩꯒꯤ ꯆꯤꯟꯖꯥꯛ, ꯑꯩꯒꯤ ꯐꯪꯐꯝ ꯊꯣꯛꯄꯗꯨꯗꯤ ꯁꯨꯡꯁꯣꯏ ꯁꯣꯏꯗꯅ ꯐꯪꯒꯅꯤ꯫ ꯇꯧꯕꯇꯕꯨ ꯑꯩꯅ ꯑꯜꯂꯥꯍꯗ ꯊꯥꯖꯔꯒ ꯅꯃꯥꯖ ꯆꯦꯛꯁꯤꯟꯅ ꯁꯣꯟꯕ ꯇꯥꯔꯒꯗꯤ, ꯍꯥꯏꯔꯤꯁꯤ ꯉꯁꯥꯏꯒꯤ ꯑꯩꯒꯤ ꯆꯤꯟꯖꯥꯛ ꯑꯥꯗ ꯊꯧꯕꯥꯜꯗ, ꯕꯖꯥꯔꯗ ꯂꯩꯒꯗꯕ ꯑꯩꯒꯤ ꯆꯤꯟꯖꯥꯛꯇꯨ ꯑꯩꯒꯤ ꯁꯨꯃꯥꯡ ꯃꯇꯣꯟꯗ ꯑꯜꯂꯥꯍꯅ ꯄꯤꯕꯤꯒꯅꯦꯕ, ꯄꯤꯕꯗꯤ ꯄꯤꯒꯅꯦꯕ꯫ ꯑꯩꯅ ꯊꯥꯖꯗꯕꯤꯗ ꯗꯨꯅꯤꯌꯥꯒꯤ ꯑꯁꯕꯥꯕꯇ ꯑꯩꯅ ꯇꯧꯔꯒ ꯐꯪꯒꯗꯃꯦꯅ ꯍꯥꯏ ꯇꯥꯔꯒꯗꯤ, ꯑꯜꯂꯥꯍꯅ "ꯐꯔꯦ, ꯐꯔꯦ, ꯅꯪ ꯇꯧꯒꯦꯗꯤ ꯇꯧꯔꯣ, ꯌꯦꯡꯒꯦ, ꯊꯤꯔꯣ" ꯍꯥꯏꯅ ꯑꯩꯒꯤ ꯁꯨꯃꯥꯡ ꯃꯇꯣꯟꯗ ꯍꯦꯛꯇ ꯐꯪꯒꯗꯕ ꯆꯤꯟꯖꯥꯛꯇꯣ ꯑꯜꯂꯥꯍꯅ ꯑꯥꯗ ꯂꯩꯁꯥꯡꯊꯦꯝꯗ ꯊꯝꯈ꯭ꯔꯦ꯫ ꯑꯗꯨꯒ ꯊꯤꯔꯣꯟ ꯊꯤꯍꯜꯂꯦꯕ꯫ ꯑꯩꯅꯗꯤ ꯁꯣꯝꯗ ꯀꯔꯥꯏꯅꯣꯅ ꯊꯤꯔꯤꯃꯦꯕ꯫ ꯑꯗꯨꯒ ꯋꯥꯅ ꯊꯤꯔ ꯃꯇꯨꯡꯗ ꯂꯩꯁꯥꯡꯊꯦꯝꯗꯩꯅꯦꯕ ꯑꯩꯅ ꯄꯨꯔꯛꯀꯗꯧꯔꯤꯁꯦ꯫ ꯑꯗꯨꯒ ꯑꯩꯅ ꯍꯥꯏꯗꯧꯔꯤꯃꯤ, "ꯏꯁ, ꯑꯩꯅ ꯊꯤꯔꯨꯗ꯭ꯔꯗꯤ ꯀꯔꯥꯏꯗꯩ ꯂꯧꯔꯨꯅꯤ ꯁꯤ? ꯂꯩꯁꯥꯡꯊꯦꯝꯗꯩꯅꯦ ꯑꯩꯅ ꯊꯤꯔꯒ ꯄꯨꯔꯛꯎꯁꯤ꯫ ꯅꯠꯇ꯭ꯔꯗꯤ ꯁꯤ ꯊꯤꯗ꯭ꯔꯗꯤ ꯑꯩ ꯐꯪꯒꯗ꯭ꯔꯕ?" ꯍꯥꯏꯅ ꯑꯩꯅ ꯍꯥꯏꯗꯧꯔꯤꯃꯦꯕ, ꯍꯥꯏꯔꯣꯏꯗ꯭ꯔꯅꯦ? ꯑꯗꯣ ꯉꯁꯥꯏꯒꯤ ꯃꯐꯝꯗꯣ ꯑꯜꯂꯥꯍꯅ ꯍꯥꯏꯔꯤꯁꯤ, ꯅꯪꯅ ꯐꯖꯅ ꯊꯃꯣꯏ ꯁꯦꯡꯅ ꯆꯦꯛꯁꯤꯟꯅ ꯅꯃꯥꯖꯁꯤ ꯁꯣꯜꯂꯗꯤ ꯂꯥꯏꯅ ꯐꯪꯍꯟꯕꯤꯅꯤ ꯍꯥꯏꯁꯤ꯫ ꯉꯁꯥꯏ ꯂꯩꯁꯥꯡꯊꯦꯝꯗ ꯐꯪꯒꯗꯕꯗꯣ ꯑꯜꯂꯥꯍꯅ ꯑꯩꯒꯤ ꯁꯨꯃꯥꯡ ꯃꯇꯣꯟꯗꯩ ꯄꯤꯔꯅꯦꯕ, ꯑꯩꯒꯤ ꯏꯃꯨꯡꯗꯩ ꯄꯤꯔꯅꯤ, ꯏꯂꯥꯏ ꯂꯥꯏꯅ, ꯏꯀꯣꯝ ꯀꯣꯝꯅ ꯑꯜꯂꯥꯍꯅ ꯂꯝꯕꯤ ꯁꯤꯟꯕꯤꯒꯅꯦꯕ꯫ ꯑꯅꯤꯁꯨꯕꯅ ꯀꯕꯔꯒꯤ ꯑꯖꯥꯕ ꯂꯩꯍꯟꯕꯤꯔꯣꯏ ꯍꯥꯏꯅ ꯍꯥꯏꯁꯦ꯫ ꯑꯩꯈꯣꯏꯅ ꯁꯤꯗꯒꯤ ꯍꯟꯈ꯭ꯔ ꯃꯇꯨꯡꯗ ꯑꯍꯥꯟꯕ ꯊꯦꯡꯅꯒꯗꯧꯔꯤꯕ ꯃꯟꯖꯤꯜꯁꯤ ꯀꯕꯔꯒꯤꯁꯤꯅꯦꯕ꯫ ꯑꯗꯣ ꯀꯕꯔꯒꯤ ꯃꯟꯖꯤꯜꯁꯤꯗ ꯋꯥꯕ ꯍꯧꯈꯤꯕ ꯃꯤꯁꯤ ꯃꯊꯪ, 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 ꯃꯊꯪ ꯑꯗꯨꯝ ꯋꯥꯔ ꯆꯠꯈ꯭ꯔꯗꯝꯅꯦꯕ꯫ ꯑꯍꯥꯟꯕ ꯀꯕꯔꯁꯤꯗ ꯋꯥꯕ ꯍꯥꯏꯔꯤꯁꯤ ꯀꯔꯥꯏ ꯐꯥꯎꯅꯣ ꯍꯥꯏ ꯃꯇꯝꯗ, ꯀꯌꯥꯃꯠ ꯐꯥꯎꯅꯦꯕ ꯀꯕꯔꯁꯤꯗ ꯂꯩꯒꯗꯧꯔꯤꯁꯤ, ꯅꯠꯇ꯭ꯔꯅꯦ? ꯉꯁꯤ ꯑꯩ ꯁꯤꯈ꯭ꯔꯦ, ꯐꯨꯝꯈ꯭ꯔꯦ꯫ ꯐꯨꯝꯈꯤꯕꯗꯩ ꯑꯩꯅ ꯂꯩꯒꯗꯧꯔꯤꯁꯤ ꯀꯌꯥꯃꯠ ꯐꯥꯎꯅꯦꯕ ꯀꯕꯔꯁꯦ ꯂꯩꯗꯧꯔꯤꯁꯦ꯫ ꯁꯤꯒꯤꯁꯤꯗꯁꯨ ꯑꯗꯨꯝ ꯑꯖꯥꯕ ꯇꯧꯔꯅꯤ꯫ ꯑꯗꯨꯒꯤ ꯃꯇꯨꯡꯗ ꯑꯅꯤꯔꯛ ꯁꯨꯕ ꯁꯨꯔ ꯈꯣꯡꯉꯛꯄ ꯀꯥꯟꯗ ꯍꯧꯒꯠꯀꯅꯤ ꯍꯥꯏꯕꯗꯣ, ꯑꯗꯨꯗ ꯑꯩꯈꯣꯏꯁꯦ ꯑꯃꯨꯛ ꯍꯧꯒꯠꯂꯅꯤ꯫ ꯍꯧꯒꯠꯂꯒ ꯃꯩꯗꯥꯅꯦ ꯃꯍꯁꯔꯗ ꯑꯃꯨꯛꯀ ꯑꯋꯥꯕ ꯇꯥꯔꯅꯦꯕ꯫ ꯑꯗꯨꯃꯥꯏꯅ ꯇꯧꯗꯅ ꯃꯊꯪ, ꯃꯊꯪ, ꯃꯊꯪ ꯑꯋꯥꯕ ꯇꯥꯔꯅꯦꯕ꯫ ꯑꯋꯥꯕ ꯃꯌꯥꯝꯗꯨ ꯊꯦꯡꯅꯔꯕ ꯃꯇꯨꯡꯗ ꯀꯣꯟꯅ ꯖꯟꯅꯠꯇ ꯆꯠꯈꯤꯕ, ꯗꯣꯖꯛꯇ ꯆꯠꯈꯤꯕꯗꯨꯅ ꯇꯣꯉꯥꯟꯕ ꯋꯥꯅꯦꯕ꯫ ꯃꯔꯛꯇ ꯊꯦꯡꯅꯗꯧꯔꯤꯕ ꯑꯋꯥꯕꯗꯣ ꯑꯗꯨꯗꯒꯤ ꯑꯜꯂꯥꯍꯅ ꯀꯟꯕꯤꯒꯅꯦꯕ꯫ ꯁꯤ ꯋꯥꯍꯩꯁꯤ, ꯍꯗꯤꯁꯁꯤ ꯑꯜꯂꯥꯍꯒꯤ ꯔꯁꯨꯜꯅ ꯍꯥꯏꯗꯣꯛꯑꯝꯕ ꯍꯗꯤꯁꯅꯤ꯫ ꯁꯤꯗ ꯑꯔꯥꯟꯕ ꯃꯆꯦꯠ ꯑꯝꯇ ꯌꯥꯎꯕ ꯅꯠꯇꯦꯕ꯫ ꯑꯔꯥꯟꯕ ꯌꯥꯎꯋꯦꯅ ꯈꯜꯂꯗꯤ ꯑꯩꯈꯣꯏ ꯏꯃꯥꯟꯗꯩ ꯃꯄꯥꯟ ꯂꯥꯟꯒꯗꯧꯔꯤꯃꯦꯕ꯫ ꯑꯗꯨꯗ ꯑꯜꯂꯥꯍꯅ ꯄꯤꯅꯈꯤꯕꯗꯧꯔꯤꯁꯤ, ꯑꯍꯥꯟꯕꯗ ꯆꯤꯟꯖꯥꯛꯀꯤ ꯑꯆꯤꯟꯕ ꯂꯩꯍꯟꯕꯤꯔꯣꯏ, ꯏꯂꯥꯏ ꯂꯥꯏꯅ ꯐꯪꯍꯟꯕꯤꯒꯅꯤ꯫ ꯑꯅꯤꯁꯨꯕꯗ ꯀꯕꯔꯒꯤ ꯑꯖꯥꯕ ꯂꯩꯍꯟꯕꯤꯔꯣꯏ꯫ ꯑꯍꯨꯝꯁꯨꯕꯗ ꯅꯥꯃꯥꯏ ꯑꯃꯜ, ꯍꯥꯏꯕꯗꯤ ꯑꯩꯈꯣꯏꯒꯤ ꯑꯃꯜꯒꯤ ꯔꯦꯀꯣꯔꯗꯁꯤ ꯌꯦꯠꯀꯤ ꯈꯨꯠꯇ ꯁꯤꯟꯅꯕꯤꯒꯅꯤ ꯍꯥꯏꯔꯤꯁꯤ꯫ ꯉꯁꯥꯏꯒꯤ ꯃꯩꯗꯥꯅꯦ ꯃꯍꯁꯔꯁꯤ, ꯁꯤꯒꯤꯁꯤꯗ ꯑꯩꯅ ꯇꯧꯈ꯭ꯔꯤꯕ ꯑꯃꯜꯁꯤꯡꯗꯨ, ꯑꯗꯨꯗꯨꯒꯤ ꯔꯦꯀꯣꯔꯗ ꯄꯤꯔꯛꯄꯁꯤ ꯀꯅꯥ ꯀꯅꯥꯒꯨꯝꯕꯅ ꯑꯣꯏꯒꯤ ꯃꯈꯨꯠꯇ ꯄꯤꯒꯅꯤ, ꯀꯅꯥꯒꯨꯝꯕꯅ ꯌꯦꯠꯀꯤ ꯃꯈꯨꯠꯇ ꯄꯤꯔꯛꯀꯅꯦꯕ꯫ ꯌꯦꯠꯀꯤ ꯃꯈꯨꯠꯇ ꯄꯤꯔꯛꯄ ꯃꯤꯁꯤ ꯁꯛꯁꯦꯁ ꯑꯣꯏꯔꯦ ꯍꯥꯏꯔꯤꯃꯦꯕ꯫ ꯑꯗꯨꯗꯣ ꯃꯥ ꯃꯤꯄꯨꯝ ꯈꯨꯗꯤꯡꯒꯤ ꯌꯦꯡꯍꯟꯒꯅꯤ꯫ ꯇꯨ, ꯑꯩꯗꯤ ꯌꯦꯠꯀꯤ ꯈꯨꯠꯇ ꯄꯤꯔꯛꯑꯦꯅ ꯍꯔꯥꯎꯗꯅ ꯃꯤ ꯈꯨꯗꯤꯡꯒꯤ ꯌꯦꯡꯍꯟꯒꯅꯤ, ꯍꯔꯥꯎꯒꯅꯤ꯫ ꯑꯣꯏꯒꯤ ꯃꯈꯨꯠꯇ ꯄꯤꯔꯛꯄ ꯃꯤꯁꯤ ꯁꯤꯁꯤꯅꯦꯕ ꯑꯋꯥꯕ ꯇꯥꯒꯗꯧꯔꯤꯁꯤꯗ꯫ ꯑꯗꯨ ꯌꯦꯠꯀꯤ ꯈꯨꯠꯇ ꯄꯤꯔꯛꯀꯅꯤ ꯁꯤꯅꯤ ꯍꯥꯏꯔꯤꯁꯦ꯫ ꯍꯤꯁꯥꯞ ꯂꯧꯕ ꯃꯇꯝꯗ ꯊꯦꯡꯊꯒꯗꯕ ꯑꯋꯥꯕꯗꯒꯤ ꯀꯟꯕꯤꯒꯅꯤ꯫ ꯍꯤꯁꯥꯞ ꯂꯥꯏꯅ ꯂꯧꯕꯤꯒꯅꯦꯕ꯫ ꯃꯃꯥꯡꯗꯁꯨ ꯍꯥꯏꯈ꯭ꯔꯦꯗꯅ, ꯅꯃꯥꯖꯁꯤꯒꯤ ꯑꯍꯥꯟꯕ ꯍꯤꯁꯥꯞ ꯂꯧꯔꯛꯄ ꯀꯥꯟꯗ ꯀꯔꯤꯒꯨꯝꯕ ꯅꯃꯥꯖꯁꯤ ꯂꯣꯏꯅ ꯁꯨꯅ ꯆꯨꯝꯅ ꯂꯩꯔꯝꯕ ꯇꯥꯔꯒꯗꯤ, ꯃꯥꯒꯤ ꯑꯇꯩ ꯍꯤꯁꯥꯞꯇꯨ ꯏꯂꯥꯏ ꯂꯥꯏꯅ ꯂꯧꯕꯤꯒꯅꯦꯅ ꯍꯥꯏꯕꯗꯣ꯫ ꯑꯗꯨꯃꯥꯏꯅ ꯇꯧꯗꯅ ꯁꯤ ꯆꯦꯛꯁꯤꯟꯅ ꯅꯃꯥꯖ ꯁꯣꯜꯂꯗꯤ ꯍꯤꯁꯥꯞ ꯂꯧꯕ ꯃꯇꯝꯗ ꯏꯂꯥꯏ ꯂꯥꯏꯔꯅꯦꯕ꯫ ꯅꯃꯥꯖꯇꯨꯒꯤ ꯑꯍꯥꯟꯕꯒꯤꯗꯨ ꯌꯦꯡꯉꯅꯤ, "ꯑꯦꯁ, ꯁꯤꯗꯤ ꯔꯦꯀꯣꯔꯗ ꯐꯖꯩꯍꯦ, ꯀꯖꯥ ꯑꯝꯇ ꯂꯩꯇꯦ, ꯅꯩꯔꯦ, ꯆꯠꯂꯣ, ꯆꯠꯂꯣ, ꯆꯠꯂꯣ" ꯍꯥꯏꯅ ꯊꯥꯗꯣꯔꯛꯑꯅꯦꯕ꯫ ꯑꯗꯣ ꯄꯨꯜꯁꯤꯔꯥꯠꯀꯤ ꯊꯣꯡ ꯂꯥꯟꯕ ꯍꯥꯏꯔꯤꯁꯤ, ꯄꯨꯜꯁꯤꯔꯥꯠꯀꯤ ꯊꯣꯡꯁꯤ ꯂꯥꯟꯕꯁꯤꯗ, ꯄꯨꯜꯁꯤꯔꯥꯠꯀꯤ ꯊꯣꯡꯁꯤ ꯂꯩꯔꯤꯁꯤ ꯑꯩꯈꯣꯏꯒꯤ ꯖꯍꯟꯅꯝ ꯃꯊꯛꯇꯅꯦꯕ ꯁꯥꯔꯤꯁꯤ, ꯖꯍꯟꯅꯝꯁꯤꯒꯤ ꯃꯊꯛꯇ꯫ ꯑꯗꯨ ꯁꯤꯒꯤꯁꯤꯗ ꯂꯥꯟꯕꯒꯤ ꯀꯟꯗꯤꯁꯟ ꯑꯣꯏꯒꯗꯧꯔꯤꯁꯤ ꯃꯤ ꯃꯤꯗꯨꯒꯤ ꯑꯃꯜꯗꯨꯒꯤ ꯃꯇꯨꯡ ꯏꯟꯅꯅꯦꯕ ꯂꯥꯟꯒꯗꯧꯔꯤꯁꯦ꯫ ꯀꯅꯥ ꯀꯅꯥꯒꯨꯝꯕꯅ ꯉꯁꯥꯏ ꯅꯣꯡꯊꯥꯡ ꯀꯨꯞꯄꯒꯨꯝ ꯍꯥꯏꯔꯤꯁꯦ, ꯃꯤꯀꯨꯞ ꯑꯃꯗ ꯐꯠ ꯂꯥꯎ ꯂꯥꯟꯊꯣꯛꯈꯤꯅꯦꯕ, ꯈꯪꯍꯧꯔꯣꯏꯕ ꯑꯋꯥꯕ ꯑꯝꯇ꯫ ꯀꯅꯥ ꯀꯅꯥꯒꯨꯝꯕꯅ ꯋꯥꯅ ꯋꯥꯅ ꯂꯥꯟꯒꯅꯦꯕ꯫ ꯂꯥꯟꯕꯗ ꯌꯧꯊꯣꯛꯄ ꯇꯥꯔꯒꯁꯨ ꯃꯁꯥ ꯃꯎꯗ ꯏꯅꯥꯏ ꯇꯥꯕ ꯃꯈꯣꯏ ꯂꯥꯟꯕ꯫ ꯀꯅꯥꯒꯨꯝꯕꯅ ꯍꯦꯛ ꯈꯔ ꯇꯞꯅ ꯂꯥꯟꯕ, ꯀꯅꯥꯒꯨꯝꯕꯅ ꯊꯨꯅ, ꯃꯥꯏ ꯃꯥꯒꯤ ꯑꯃꯜꯗꯨꯒꯤ ꯃꯇꯨꯡ ꯏꯟꯅ꯫ ꯑꯗꯣ ꯉꯁꯥꯏꯒꯤ ꯍꯥꯏꯔꯤꯁꯤ ꯁꯤꯒꯤꯁꯤꯗ ꯖꯍꯟꯅꯝꯒꯤ ꯃꯊꯛꯇ ꯁꯥꯔꯤꯕ ꯊꯣꯡꯁꯦ, ꯁꯤꯒꯤꯁꯤꯗ ꯑꯦꯛꯇꯣ ꯂꯥꯟꯕꯁꯤ ꯃꯇꯝꯁꯤꯗ ꯖꯍꯟꯅꯝꯁꯤꯗꯒꯤ ꯃꯉꯛ ꯁꯥꯡꯕ ꯁꯥꯡꯕ ꯁꯥꯁꯤ ꯃꯉꯛ ꯊꯤꯡꯒꯠꯂꯛꯀꯅꯤꯌꯦ꯫ ꯑꯗꯨꯗꯨꯒ ꯃꯤꯁꯤꯗ ꯆꯤꯛꯑ ꯆꯤꯛꯑꯒ ꯆꯤꯡꯊꯪꯗꯩ ꯍꯣꯠꯅꯒꯅꯤ꯫ ꯂꯥꯜꯂꯛꯏꯕ ꯃꯤꯁꯤ ꯁꯤꯒꯤꯁꯤꯗ ꯑꯃꯨꯛꯀ ꯑꯗꯨꯗꯒꯤ ꯆꯤꯡꯊꯅꯤꯡꯉꯥꯏ ꯍꯣꯠꯅꯅꯤ꯫ ꯑꯦꯛꯇꯣ ꯄꯥꯈ꯭ꯔꯕ ꯁꯝꯂꯥꯡꯃꯨꯛ ꯄꯥꯕꯗꯨꯗ ꯅꯦꯠꯂꯒ ꯂꯥꯜꯂꯤꯗꯨ, ꯑꯗꯨꯒꯤꯗꯨꯗꯁꯨ ꯑꯃꯨꯛꯀꯁꯨ ꯄꯥꯏꯔꯒ ꯆꯤꯡꯊꯛꯗꯒꯤ ꯃꯌꯥꯗꯨꯅ ꯆꯤꯛꯑ ꯆꯤꯛꯑꯒ ꯃꯉꯛ ꯁꯥꯡ ꯁꯥꯡꯕ ꯏꯟꯈꯠꯂꯛꯑꯒ ꯏꯟꯊꯒꯗꯒꯤ ꯏꯜꯂꯛꯇꯅ ꯅꯣꯝꯃꯛꯇꯅ ꯀꯤꯍꯜꯂꯛꯀꯗꯧꯔꯤꯃꯦꯕ꯫ ꯑꯗꯨꯒꯤꯗꯨꯗ ꯑꯩꯒꯤ ꯄꯥꯡꯒꯜꯅ ꯅꯠꯇꯦꯕ ꯇꯧꯔꯨꯗꯧ ꯊꯕꯛꯁꯦ꯫ ꯑꯩꯒꯤ ꯑꯃꯜꯗꯨ, ꯑꯩꯉꯣꯟꯗ ꯂꯩꯈ꯭ꯔꯤꯕ, ꯑꯩꯅ ꯇꯧꯖꯈ꯭ꯔꯤꯕ ꯑꯃꯜꯗꯨ, ꯑꯗꯨꯗꯨꯅꯅꯦꯕ ꯊꯦꯡꯅꯔꯨꯗꯧꯔꯤꯁꯦ꯫ ꯑꯗꯨꯒꯤ ꯉꯁꯥꯏꯒꯤ ꯄꯨꯜꯁꯤꯔꯥꯠꯀꯤ ꯊꯣꯡꯁꯤ ꯂꯥꯟꯕ ꯃꯇꯝꯗ ꯏꯂꯥꯏ ꯂꯥꯏꯅ ꯂꯥꯜꯍꯟꯕꯤꯒꯗꯧꯔꯤꯑꯕ꯫ ꯀꯔꯤ ꯅꯃꯥꯖ? ꯑꯩꯈꯣꯏ ꯅꯃꯥꯖꯇꯤ ꯁꯣꯜꯂꯤꯑꯕ꯫ ꯁꯣꯜꯂꯤꯕ ꯅꯃꯥꯖꯁꯤ ꯁꯤꯒꯤꯁꯤꯗ ꯑꯩꯈꯣꯏꯅ ꯄꯤꯔꯤꯕ ꯃꯇꯝꯁꯤꯁꯨ ꯆꯞ ꯆꯥꯅ ꯄꯤꯔꯤꯑꯕ꯫ ꯁꯤꯔꯤꯐ ꯆꯦꯛꯁꯤꯟꯒꯗꯕꯗꯨꯇꯅꯦꯕ ꯋꯥꯠꯂꯤꯁꯤ, ꯅꯠꯇ꯭ꯔꯅꯦ? ꯅꯃꯥꯖꯁꯤ ꯁꯣꯟꯗꯤ ꯁꯣꯜꯂꯤ, ꯇꯧꯕꯇꯕꯨ ꯑꯩꯅ, ꯆꯂꯣ, ꯅꯃꯥꯖ ꯁꯣꯜꯂꯤꯅ ꯑꯗꯨꯝ ꯁꯣꯟꯕ, ꯑꯩꯒꯤ ꯋꯥꯈꯜꯁꯨ ꯆꯣꯏꯊꯣꯛꯄ, ꯄꯤꯕꯗꯤ ꯃꯇꯝ ꯆꯞ ꯃꯥꯟꯅ ꯄꯤꯔꯤꯑꯕ꯫ ꯑꯩ ꯋꯥꯈꯜ ꯆꯣꯏꯊꯣꯛꯑꯁꯨ ꯆꯣꯏꯊꯣꯛꯇ꯭ꯔꯁꯨ ꯅꯃꯥꯖ ꯔꯦꯀꯥꯠ ꯃꯔꯤ ꯁꯣꯟꯕꯗ ꯆꯪꯒꯗꯕ ꯃꯇꯝꯗꯣ ꯑꯗꯨꯝ ꯆꯪꯉꯤꯑꯕ꯫ ꯆꯦꯛꯁꯤꯟꯅ ꯄꯨꯛꯅꯤꯡ ꯆꯪꯅ ꯁꯣꯟꯕ ꯀꯥꯟꯗ ꯃꯤꯅꯠ 1ꯒꯨꯝꯕ ꯊꯦꯡꯊꯒꯗ꯭ꯔꯥ? ꯃꯤꯅꯠ 5ꯁꯨ ꯊꯦꯡꯊꯍꯜꯂꯣꯕ, ꯅꯠꯇ꯭ꯔꯅꯦ? ꯑꯗꯨꯕꯨ ꯑꯩꯅ ꯄꯤꯔꯤ ꯃꯇꯝꯗꯨꯗꯤ ꯑꯗꯨꯝ ꯄꯤꯔꯤꯃꯤ꯫ ꯑꯗꯨ ꯆꯦꯛꯁꯤꯟꯅ ꯄꯨꯛꯅꯤꯡ ꯆꯪꯅ ꯁꯣꯟꯕꯗꯣ, ꯑꯗꯨꯒꯤꯗꯣ꯫ ꯑꯗꯣ ꯄꯨꯜꯁꯤ ꯍꯤꯁꯥꯞ ꯂꯧꯕꯗ ꯂꯥꯏꯍꯟꯕꯤꯒꯅꯤ, ꯄꯨꯜꯁꯤꯔꯥꯠꯀꯤ ꯊꯣꯡ ꯂꯥꯟꯕꯗꯁꯨ ꯂꯥꯏꯍꯟꯕꯤꯒꯅꯦꯕ꯫ ꯍꯥꯏꯕꯗꯤ ꯑꯩꯈꯣꯏꯅ ꯗꯨꯅꯤꯌꯥꯒꯤ ꯊꯦꯡꯅꯔꯛꯀꯗꯕ ꯑꯋꯥꯕꯗꯩꯁꯨ ꯀꯟꯕꯤꯔꯦ, ꯑꯃꯗꯤ ꯑꯩꯈꯣꯏꯒꯤ ꯁꯤꯔꯕ ꯃꯇꯨꯡꯗ ꯊꯦꯡꯅꯔꯛꯀꯗꯕ ꯑꯋꯥꯕ ꯈꯨꯗꯤꯡꯃꯛꯇꯣ ꯑꯗꯨꯗꯒꯤꯁꯨ ꯂꯣꯏꯅ ꯀꯟꯕꯤꯈ꯭ꯔꯅꯦꯕ꯫ ꯑꯦꯛ ꯊꯕꯛ ꯑꯃ ꯇꯧꯕ ꯃꯇꯝꯗ, ꯑꯦꯛꯀꯤ ꯊꯕꯛ ꯑꯃꯈꯛ ꯇꯧꯕ ꯀꯥꯟꯗ ꯑꯩꯈꯣꯏꯅ ꯊꯦꯡꯅꯒꯗꯕ ꯑꯋꯥꯕ ꯈꯨꯗꯤꯡꯃꯛꯇꯤ ꯂꯣꯏꯅ ꯑꯜꯂꯥꯍꯅ ꯀꯟꯕꯤꯔꯦ꯫ ꯍꯥꯏꯔꯤꯕ ꯊꯕꯛꯇꯨꯗꯤ ꯀꯔꯤꯅꯣ ꯍꯥꯏꯕ ꯃꯇꯝꯗ, ꯆꯦꯛꯁꯤꯟꯅ ꯅꯃꯥꯖ ꯁꯣꯜꯂꯕꯗꯤ ꯍꯥꯏꯔꯤꯕ, ꯆꯦꯛꯁꯤꯟꯅ ꯅꯃꯥꯖ ꯁꯣꯜꯂꯕꯗꯤ꯫ ꯑꯗꯣ ꯁꯤꯒꯤ ꯆꯦꯛꯁꯤꯟꯅ ꯅꯃꯥꯖꯁꯤ ꯁꯣꯟꯕ ꯇꯥꯔꯒꯗꯤ ꯑꯩꯅ ꯇꯧꯔꯝꯕ ꯒꯨꯅꯥꯒꯤ ꯊꯕꯛꯁꯤꯡꯁꯤꯁꯨ ꯑꯜꯂꯥꯍꯅ ꯅꯃꯥꯖꯁꯤꯒꯤ ꯖꯔꯤꯌꯥꯗꯒꯤ ꯊꯥꯗꯣꯛꯍꯟꯈ꯭ꯔꯗꯝꯅꯦꯕ꯫ ꯑꯗꯨꯗꯤ ꯈ꯭ꯋꯥꯏ ꯃꯔꯨ ꯑꯣꯏꯔꯤꯁꯤ ꯏꯃꯥꯟꯒꯤ ꯃꯇꯨꯡꯗ ꯀꯔꯤꯅꯣ? ꯅꯃꯥꯖꯁꯤꯅꯦꯕ ꯃꯔꯨ ꯑꯣꯏꯔꯤꯁꯦ꯫ ꯑꯗꯣ ꯅꯃꯥꯖꯗ ꯇꯜꯂꯤꯕ ꯃꯤꯗꯣ, ꯑꯗꯨꯒꯤꯗꯨꯗ ꯄꯣꯠꯂꯝ 15, ꯃꯈꯜ 15 ꯊꯣꯛꯅ ꯑꯜꯂꯥꯍꯅ ꯑꯖꯥꯕ ꯄꯤꯒꯅꯤ ꯍꯥꯏꯔꯤ꯫ ꯗꯨꯅꯤꯌꯥꯒꯤ, ꯉꯁꯥꯏꯒꯤ ꯄꯣꯠꯂꯝ 15 ꯊꯣꯛꯅ ꯑꯖꯥꯕ ꯄꯤꯒꯗꯧꯔꯤꯁꯤ, ꯃꯉꯥꯅ ꯗꯨꯅꯤꯌꯥꯗ, ꯑꯖꯥꯕ ꯃꯉꯥ ꯑꯃꯗꯤ ꯑꯜꯂꯥꯍꯅ ꯗꯨꯅꯤꯌꯥꯗ ꯄꯤꯒꯅꯦꯕ꯫ ꯉꯁꯥꯏꯒꯤ ꯅꯃꯥꯖ ꯆꯦꯛꯁꯤꯟꯅ ꯁꯣꯟꯗ꯭ꯔꯤꯕ ꯃꯤꯗꯣ, ꯅꯃꯥꯖ ꯁꯣꯟꯗꯕ ꯅꯠꯇꯦꯀꯣ, ꯁꯣꯟꯗꯤ ꯁꯣꯜꯂꯤꯕ, ꯆꯦꯛꯁꯤꯟꯅ ꯁꯣꯟꯗꯕꯗꯣ, ꯃꯇꯝ ꯆꯥꯅ ꯁꯣꯟꯗꯕ, ꯃꯇꯝ ꯑꯣꯏꯔꯛꯑꯁꯨ ꯑꯁ ꯍꯥꯏꯅ ꯂꯩꯊꯣꯛꯑ ꯂꯩꯔꯒ ꯀꯣꯟꯅ ꯀꯖꯥ ꯍꯦꯛ ꯁꯤꯡꯕ, ꯁꯤꯡꯅꯤꯡꯗ꯭ꯔꯦ ꯍꯦꯛ ꯇꯣꯛꯊꯣꯛꯄ, ꯑꯗꯨꯗꯒꯤ ꯍꯦꯛ ꯀꯖꯥ ꯁꯤꯡꯕ, ꯐꯖꯔ ꯃꯇꯝꯗ ꯍꯧꯒꯠꯅꯤꯡꯉꯤ ꯍꯦꯛ ꯍꯧꯒꯠꯄ, ꯍꯧꯒꯠꯅꯤꯡꯗ꯭ꯔꯦ ꯍꯦꯛ ꯇꯨꯝꯊꯣꯛꯄ, ꯅꯣꯡꯉꯥꯜꯂ ꯅꯨꯃꯤꯠ ꯊꯣꯛꯑ ꯅꯃꯥꯖ ꯁꯣꯟꯕ, ꯑꯗꯨꯒꯨꯝꯕꯅꯆꯤꯡꯕ ꯉꯁꯥꯏꯒꯤ ꯃꯈꯜꯁꯤꯡꯗꯣ ꯇꯟꯕꯗꯨ ꯅꯃꯥꯖꯇ, ꯑꯗꯨꯒꯤꯗꯣ ꯑꯜꯂꯥꯍꯅ ꯄꯣꯠꯂꯝ 15, ꯃꯈꯜ 15 ꯊꯣꯛꯅ ꯑꯖꯥꯕ ꯄꯤꯒꯅꯦꯕ꯫ ꯃꯈꯜ ꯃꯉꯥ ꯑꯃꯅ ꯗꯨꯅꯤꯌꯥꯗ ꯄꯤꯒꯅꯦꯕ꯫ ꯃꯈꯜ ꯑꯍꯨꯝ ꯑꯃꯅ ꯁꯤꯕ ꯃꯇꯝꯗ, ꯁꯤꯔꯝꯗꯥꯏꯒꯤ ꯃꯇꯝꯁꯤ, ꯁꯀꯔꯥꯠꯀꯤ ꯃꯇꯝꯗꯣ, ꯑꯗꯨꯒꯤꯗ ꯃꯈꯜ ꯑꯍꯨꯝ ꯑꯃꯅ ꯑꯖꯥꯕꯁꯦ꯫ ꯑꯗꯒꯤ ꯑꯍꯨꯝꯅ ꯀꯕꯔꯗ, ꯑꯍꯨꯝꯅ ꯀꯕꯔꯗꯒꯤ ꯍꯧꯒꯠꯂꯕ ꯃꯇꯨꯡꯗ, ꯃꯈꯜ ꯑꯍꯨꯝ ꯑꯃꯅ ꯁꯤꯔꯝꯗꯥꯏꯗ, ꯃꯈꯜ ꯑꯍꯨꯝ ꯑꯃꯅ ꯀꯕꯔꯗ, ꯃꯈꯜ ꯑꯍꯨꯝ ꯑꯃꯅ ꯀꯕꯔꯗꯒꯤ ꯍꯧꯒꯠꯂꯛꯑꯕ ꯃꯇꯨꯡꯗꯅꯦꯕ ꯄꯤꯒꯗꯧꯔꯤꯁꯦ꯫ ꯀꯌꯥꯝ, ꯍꯥꯏꯕꯗꯤ ꯃꯩꯗꯥꯟ ꯃꯍꯁꯔꯗ꯫ ꯗꯨꯅꯤꯌꯥꯒꯤ ꯃꯉꯥꯗꯨꯗꯤ ꯀꯔꯤꯅꯣ ꯍꯥꯏꯕ ꯃꯇꯝꯗ, ꯑꯍꯥꯟꯕꯗ ꯃꯍꯥꯛꯀꯤ ꯄꯨꯟꯁꯤꯗ ꯕꯔꯀꯠ ꯂꯩꯔꯣꯏ꯫ ꯅꯃꯥꯖꯇ ꯇꯜꯂꯤꯗꯨ ꯃꯥꯒꯤ ꯄꯨꯟꯁꯤꯗ ꯕꯔꯀꯠ ꯂꯩꯔꯣꯏ꯫ ꯕꯔꯀꯠ ꯍꯥꯏꯔꯤꯕ ꯄꯣꯠꯁꯤ ꯂꯩꯇꯕ ꯇꯥꯔꯒꯗꯤ, ꯑꯩꯅ ꯌꯨꯝꯁꯤꯗ ꯊꯥ ꯑꯃꯗ ꯑꯩꯁꯤ ꯂꯨꯄꯥ ꯂꯥꯈ 2 ꯄꯨꯁꯤꯜꯂꯛꯀꯦꯕ, ꯀꯗꯥꯏꯔꯣꯝ ꯆꯠꯈ꯭ꯔꯤꯕ ꯈꯪꯍꯧꯔꯣꯏꯕ, ꯑꯗꯨꯝ ꯂꯣꯏꯁꯤꯟꯈꯤꯅꯦꯕ, ꯑꯗꯨꯝ ꯑꯋꯥꯠꯄꯒꯤ ꯑꯋꯥꯠꯄꯇ ꯑꯣꯏꯒꯅꯦꯕ꯫ ꯑꯗꯒꯤ ꯄꯨꯟꯁꯤꯗ ꯕꯔꯀꯠ ꯂꯩꯇꯕ ꯍꯥꯏꯔꯤꯁꯤ ꯁꯦꯟ ꯊꯨꯝꯗ ꯕꯔꯀꯠ ꯂꯩꯔꯔꯣꯏ꯫ ꯑꯗꯨꯗꯒꯤ ꯑꯩꯁꯤ ꯃꯇꯝ ꯈꯨꯗꯤꯡꯃꯛꯇ ꯑꯗꯨꯝ ꯋꯥꯈꯜꯁꯤ ꯋꯥꯔꯒ ꯂꯩꯒꯅꯦꯕ꯫ ꯀꯔꯤꯅꯣ, ꯑꯋꯥꯠꯄꯒꯤ ꯑꯋꯥꯠꯄꯗꯣ ꯎꯔ ꯂꯩꯒꯅꯦꯕ ꯑꯩꯒꯤ ꯋꯥꯈꯜꯗ꯫ ꯆꯥꯎꯊꯣꯛꯐꯝ ꯈꯪꯉꯣꯏ, ꯕꯔꯀꯠ ꯂꯩꯇꯕꯁꯦ꯫ ꯑꯅꯤꯁꯨꯕꯅ ꯃꯍꯥꯛꯀꯤ ꯃꯥꯏꯊꯣꯡꯗ ꯑꯐꯕ ꯃꯤ ꯑꯃꯗ ꯂꯩꯒꯗꯕ ꯅꯨꯔ ꯑꯗꯨ ꯂꯩꯔꯣꯏ꯫ ꯍꯥꯏꯕꯗꯤ ꯃꯤꯌꯥꯝ ꯃꯤꯔꯛ ꯇꯤꯟꯕ ꯉꯝꯃꯣꯏꯕ꯫ ꯃꯤꯔꯛ ꯇꯤꯜꯂꯁꯨ, ꯍꯥꯏꯕꯗꯤ ꯃꯉꯣꯟꯗ ꯂꯩꯒꯗꯕ, ꯅꯃꯥꯖ ꯁꯣꯟꯕ ꯃꯤ ꯑꯃꯗ ꯂꯩꯒꯗꯕ ꯅꯨꯔꯗꯨ ꯂꯩꯔꯣꯏꯕ꯫ ꯑꯍꯨꯝꯁꯨꯕꯗ, ꯃꯍꯥꯛꯅ ꯇꯧꯖꯕ ꯑꯐꯕ ꯊꯕꯛꯁꯤꯡꯒꯤ ꯅꯦꯀꯤ ꯐꯪꯂꯣꯏ꯫ ꯅꯃꯥꯖ ꯁꯣꯟꯗ꯭ꯔꯦꯕ ꯀꯅꯥꯒꯨꯝꯕ ꯃꯤ ꯑꯃꯅ, ꯅꯃꯥꯖꯇꯤ ꯁꯣꯟꯗ꯭ꯔꯒ ꯑꯆꯧꯕ ꯑꯐꯕ ꯊꯕꯛ ꯃꯌꯥꯝ ꯑꯃ ꯇꯧꯔꯦꯕ, ꯅꯦꯀꯤꯒꯤ ꯊꯕꯛ꯫ ꯁꯝꯅ ꯍꯥꯏꯔꯕꯗ, ꯂꯩꯇ ꯂꯥꯏꯔꯕꯗ ꯄꯩꯁꯥ ꯃꯌꯥꯝ ꯃꯇꯦꯡ ꯄꯥꯡꯉꯦꯕ, ꯅꯃꯥꯖꯁꯦ ꯁꯖꯥ ꯑꯃ ꯇꯥꯗꯦꯕ꯫ ꯑꯗꯨ ꯇꯧꯔꯤꯕꯗꯨꯒꯤ ꯁꯋꯥꯕ ꯐꯪꯉꯣꯏ ꯁꯤꯅꯤ ꯍꯥꯏꯔꯤꯁꯦ꯫ ꯑꯐꯕ ꯊꯕꯛ ꯑꯩꯅ ꯇꯧꯔꯤꯗꯨꯒꯤ ꯁꯋꯥꯕ ꯐꯪꯂꯣꯏ ꯁꯤꯅꯤ꯫ ꯃꯍꯥꯛꯅ ꯇꯧꯖꯕ ꯑꯐꯕ ꯊꯕꯛꯁꯤꯡꯒꯤ ꯅꯦꯀꯤ ꯐꯪꯂꯔꯣꯏ꯫ ꯅꯃꯥꯖ ꯁꯣꯟꯗꯕ ꯇꯥꯔꯒꯗꯤ, ꯑꯩꯅ ꯃꯤꯉꯣꯟꯗ ꯂꯩꯇ ꯂꯥꯏꯔꯕꯗ ꯃꯇꯦꯡ ꯄꯥꯡꯉꯨꯔꯁꯨ, ꯅꯦꯀꯤꯒꯤ ꯊꯕꯛ ꯇꯧꯔꯁꯨ, ꯑꯐꯕꯒꯤ ꯖꯤꯇꯅꯥ ꯑꯩꯅ ꯇꯧꯔꯤꯕ ꯊꯕꯛꯁꯤꯡꯁꯤ ꯑꯩ ꯅꯃꯥꯖ ꯁꯣꯟꯗꯕ ꯇꯥꯔꯒꯗꯤ, ꯑꯗꯨꯒꯤ ꯁꯋꯥꯕꯁꯨ ꯑꯝꯇ ꯑꯩꯉꯣꯟꯗ ꯆꯪꯉꯛꯑꯣꯏ꯫ ꯃꯔꯤꯁꯨꯕꯗ, ꯃꯍꯥꯛꯀꯤ ꯗꯨꯋꯥ ꯀꯕꯨꯜ ꯇꯧꯕꯤꯗꯦ꯫ ꯃꯍꯥꯛꯅ ꯇꯧꯕ ꯗꯨꯋꯥ ꯀꯕꯨꯜ ꯇꯧꯗꯦꯕ꯫ ꯀꯔꯤꯒꯨꯝꯕ ꯃꯇꯝꯗ ꯑꯩꯈꯣꯏꯅ ꯊꯦꯡꯅꯩꯌꯦꯕ, ꯅꯃꯥꯖꯁꯤ ꯁꯨꯡꯁꯣꯟ ꯁꯣꯟꯗꯕ, ꯑꯗꯨ ꯃꯥꯅ ꯇꯧꯕ ꯊꯕꯛꯇ ꯑꯗꯨꯝ ꯃꯥꯏ ꯄꯥꯛꯈꯤꯕ, ꯑꯗꯨ ꯗꯨꯋꯥ ꯀꯕꯨꯜ ꯇꯧꯕꯒꯤ ꯅꯠꯇꯦꯕ, ꯃꯥꯒꯤ ꯃꯔꯥꯏꯕꯛꯇ ꯂꯩꯔꯝꯕꯒꯤ ꯑꯗꯨꯒꯤ ꯊꯕꯛꯇꯨ ꯑꯣꯏꯕꯒꯤ ꯋꯥꯅꯦꯕ꯫ ꯑꯅꯤꯁꯨꯕꯅ, ꯑꯜꯂꯥꯍꯅ ꯃꯉꯣꯟꯗ ꯀꯌꯥꯃꯠꯀꯤ ꯅꯨꯃꯤꯠꯇ ꯅꯠꯇ꯭ꯔꯒ ꯑꯝꯇꯪ ꯐꯥꯕ ꯀꯥꯟꯗ ꯈꯪꯒꯅꯤ, ꯅꯪ ꯑꯩꯅ ꯊꯥꯗꯣꯛꯈꯤꯕ ꯃꯤꯗꯣ ꯑꯗꯨꯒꯨꯝꯕ ꯃꯤ ꯑꯣꯏꯕꯒꯤꯅꯦꯕ꯫ ꯅꯠꯇꯅꯗꯤ ꯃꯥꯒꯤ ꯗꯨꯋꯥ ꯀꯕꯨꯜꯗꯤ ꯇꯧꯗꯦꯕ꯫ ꯑꯐꯕ ꯕꯟꯗꯥꯁꯤꯡꯒꯤ ꯗꯨꯋꯥꯗ ꯃꯍꯥꯛꯀꯤ ꯁꯔꯨꯛ ꯌꯥꯎꯗꯦ꯫ ꯅꯃꯥꯖ ꯁꯣꯟꯗꯕ ꯃꯤꯁꯤꯡꯁꯤ, ꯁꯤꯁꯤ ꯑꯐꯕ ꯕꯟꯗꯥꯁꯤꯡꯅ ꯇꯧꯔꯛꯄ ꯗꯨꯋꯥꯗꯁꯨ ꯃꯥꯒꯤ ꯁꯔꯨꯛ ꯌꯥꯎꯗꯦꯕ꯫ ꯑꯐꯕ ꯕꯟꯗꯥꯁꯤꯡꯅ ꯇꯧꯔꯛꯄ ꯗꯨꯋꯥ ꯍꯥꯏꯕꯗꯤ, ꯁꯝꯅ ꯍꯥꯏꯔꯀꯥꯟꯗ, ꯍꯧꯖꯤꯛ ꯍꯧꯖꯤꯛꯃꯛꯁꯤ ꯗꯨꯅꯤꯌꯥꯁꯤꯗ ꯑꯋꯥꯕ ꯃꯈꯜ ꯃꯌꯥꯝ ꯑꯃ ꯃꯨꯁꯜꯃꯥꯟꯁꯤꯡꯒꯤ ꯃꯊꯛꯇ ꯇꯥꯔꯤꯑꯕ, ꯅꯠꯇ꯭ꯔꯅꯦ? ꯑꯗꯨꯕꯨ ꯈꯥꯅꯥ ꯀꯥꯕꯥꯗ, ꯍꯔꯝꯗ ꯆꯠꯂꯒ ꯍꯖ ꯆꯠꯄ ꯃꯤꯅ ꯑꯗꯨꯗꯒꯤ ꯃꯐꯝ ꯃꯐꯝꯗ ꯂꯣꯏꯅꯃꯛ, ꯌꯥ ꯑꯜꯂꯥꯍ, ꯃꯨꯁꯜꯃꯥꯟꯁꯤꯡꯒꯤ ꯑꯄꯨꯟꯕꯗꯨ ꯂꯣꯏ ꯗꯨꯋꯥ ꯇꯧꯔꯤꯑꯕ꯫ ꯑꯗꯨ ꯉꯁꯥꯏꯒꯤ ꯗꯨꯋꯥꯁꯤ ꯏꯌꯧ ꯌꯧꯔꯛꯇ꯭ꯔꯤꯁꯤ ꯀꯔꯤ ꯃꯔꯝꯒꯤꯅꯣ? ꯃꯔꯝꯗꯨ ꯁꯤꯅꯦꯕ꯫ ꯉꯁꯥꯏꯒꯤ ꯑꯐꯕ ꯕꯟꯗꯥꯁꯤꯡꯗꯨꯅ ꯇꯧꯔꯤꯕ ꯗꯨꯋꯥꯗꯨꯗꯤ ꯑꯜꯂꯥꯍꯒꯤ ꯃꯅꯥꯛꯇ ꯃꯥꯅ ꯇꯧꯔꯤꯕ ꯗꯨꯋꯥꯗꯨꯗꯤ ꯌꯧꯋꯦꯕ꯫ ꯇꯧꯕꯇꯕꯨ ꯑꯐꯕ ꯕꯟꯗꯥꯗꯨꯅ ꯇꯧꯔꯛꯏꯕ ꯃꯤꯗꯣ ꯑꯗꯨꯗ ꯌꯧꯗꯕꯩ ꯋꯥꯅꯦꯕ꯫ ꯌꯧꯗ꯭ꯔꯤꯁꯤꯅ ꯀꯔꯤꯒꯤ? ꯃꯤꯗꯨꯅ ꯅꯃꯥꯖ ꯁꯣꯟꯗꯕꯒꯤꯅꯦꯕ꯫ ꯑꯩꯈꯣꯏꯒꯤ ꯃꯔꯛꯇ ꯉꯁꯥꯏꯒꯤ ꯑꯐꯕ ꯕꯟꯗꯥꯁꯤꯡꯅ ꯇꯧꯔꯛꯈ꯭ꯔꯤꯕ ꯗꯨꯋꯥꯁꯤꯡꯁꯤ ꯌꯧꯔꯛꯇ꯭ꯔꯤꯁꯤ ꯑꯩꯈꯣꯏꯒꯤ ꯑꯐꯠꯇꯕ ꯑꯃꯜꯅꯅꯦꯕ, ꯇꯧꯔꯤꯕ ꯃꯤꯗꯨꯒꯤ ꯑꯐꯠꯇꯕ ꯑꯃꯜ ꯅꯠꯇꯦꯕ꯫ ꯁꯝꯅ ꯍꯥꯏꯔꯕꯗ, ꯑꯩꯁꯤ ꯅꯃꯥꯖ ꯎꯖꯨ ꯐꯖꯅ ꯁꯣꯜꯂꯦ, ꯑꯜꯂꯥꯍꯅ ꯌꯥꯕ ꯃꯤꯁꯛ ꯑꯃꯅꯦꯕ꯫ ꯑꯗꯣ ꯑꯩꯅ ꯑꯜꯂꯥꯍꯗ ꯗꯨꯋꯥ ꯇꯧꯋꯦꯕ, "ꯌꯥ ꯑꯜꯂꯥꯍ, ꯍꯥꯏꯔꯤꯕ ꯐꯨꯂꯥꯅ ꯃꯤ ꯑꯗꯨ, ꯃꯥꯒꯤ ꯑꯋꯥꯕꯁꯤ ꯅꯍꯥꯛꯅ ꯀꯟꯕꯤꯌꯣꯅ" ꯀꯞꯄꯒ ꯗꯨꯋꯥ ꯇꯧꯋꯦꯕ ꯑꯩꯅ꯫ ꯑꯗꯣ ꯉꯁꯥꯏ ꯃꯥꯁꯦ ꯑꯗꯨꯝ ꯑꯋꯥꯕꯗꯨꯗ ꯑꯗꯨꯝ ꯂꯩꯌꯦꯕ꯫ ꯑꯗꯣ ꯑꯩꯈꯣꯏꯅ, "ꯏꯁ, ꯃꯥꯅꯁꯨ ꯗꯨꯋꯥ ꯇꯧꯈ꯭ꯔꯕꯤ, ꯃꯥꯏ ꯗꯨꯋꯥꯗꯨꯁꯨ ꯑꯜꯂꯥꯍꯅ ꯂꯧꯕꯤꯗ꯭ꯔꯦꯅ", ꯑꯩꯒꯤ ꯗꯨꯋꯥ ꯑꯜꯂꯥꯍꯅ ꯂꯧꯗ꯭ꯔꯦꯅ ꯑꯩ ꯐꯠꯇꯕꯒꯤ ꯅꯠꯇꯦꯕ꯫ ꯉꯁꯥꯏꯒꯤ ꯐꯨꯂꯥꯅ ꯃꯤꯗꯨꯒꯤ ꯃꯇꯝꯗ ꯑꯩꯅ ꯍꯥꯏꯔꯤꯗꯨ, "ꯌꯥ ꯑꯜꯂꯥꯍ, ꯑꯗꯨꯒꯤ ꯃꯤꯗꯨꯒꯤ ꯃꯊꯛꯇ ꯂꯩꯔꯤꯕ ꯑꯋꯥꯕꯗꯨ ꯀꯟꯕꯤꯌꯣꯅ" ꯑꯩꯅ ꯗꯨꯋꯥ ꯇꯧꯔꯤꯑꯕ꯫ ꯑꯗꯣ ꯑꯐꯕ ꯑꯩꯒꯤ ꯗꯨꯋꯥꯗꯨꯗꯤ ꯑꯜꯂꯥꯍꯒꯤ ꯃꯅꯥꯛꯇ ꯌꯧꯒꯅꯦꯕ, ꯑꯗꯨꯒ ꯐꯠꯇꯕ ꯉꯁꯥꯏꯒꯤ ꯃꯤꯗꯨ ꯑꯗꯨꯒꯤ ꯃꯅꯥꯛꯇꯗꯤ ꯗꯨꯋꯥꯗꯨ ꯌꯧꯔꯣꯏꯕ꯫ ꯉꯁꯥꯏꯒꯤ ꯀꯔꯤꯒꯤ ꯃꯥꯅ ꯅꯃꯥꯖ ꯁꯣꯟꯗꯕ ꯃꯤꯗ ꯑꯐꯕ ꯃꯤꯅ ꯇꯧꯔꯛꯄ ꯗꯨꯋꯥꯗꯁꯨ ꯃꯥꯒꯤ ꯁꯔꯨꯛ ꯌꯥꯎꯗꯦꯕ, ꯅꯃꯥꯖ ꯁꯣꯟꯗꯕꯁꯦ꯫ ꯁꯤꯕ ꯃꯇꯝꯒꯤ ꯑꯍꯨꯝ ꯑꯗꯨꯗꯤ ꯉꯁꯥꯏꯒꯤ ꯁꯤꯕ ꯃꯇꯝꯗ, ꯁꯤꯔꯝꯗꯥꯏ ꯃꯇꯝꯗ ꯐꯪꯒꯗꯕ ꯑꯍꯨꯝꯗꯣ, ꯁꯤ ꯀꯔꯤꯒꯤꯅꯣ? ꯅꯃꯥꯖ ꯆꯦꯛꯁꯤꯟꯗꯕꯒꯤꯅꯤꯀꯣ ꯍꯥꯏꯔꯤꯁꯦ꯫ ꯑꯍꯥꯟꯕꯗ ꯀꯔꯤ? ꯆꯣꯞꯅ ꯁꯤꯒꯅꯤ꯫ ꯃꯥꯏ ꯃꯤꯁꯤ ꯆꯥꯗꯅ ꯁꯤꯕꯗꯨ, ꯆꯣꯞꯅ ꯁꯤꯕꯗꯨ, ꯆꯣꯞꯅ ꯁꯤꯒꯅꯤ꯫ ꯑꯅꯤꯁꯨꯕꯗ ꯂꯥꯝꯅ ꯁꯤꯒꯅꯤ, ꯂꯥꯝꯅ꯫ ꯑꯍꯨꯝꯁꯨꯕꯗ ꯌꯥꯝꯅ ꯈꯧꯔꯥꯡꯅ ꯁꯤꯒꯅꯤ꯫ ꯃꯇꯝ ꯑꯗꯨꯗ ꯁꯃꯟꯗꯔ ꯄꯨꯝꯅꯃꯛꯀꯤ ꯏꯁꯤꯡ ꯂꯣꯏꯅ ꯊꯛꯂꯕꯁꯨ ꯈꯧꯔꯥꯡꯕ ꯀꯣꯛꯂꯣꯏ꯫ ꯑꯗꯨꯛꯀꯤ ꯃꯇꯤꯛ ꯑꯔꯥꯝ ꯈꯧꯔꯥꯡꯕꯒ ꯂꯣꯏꯅꯅ ꯁꯤꯒꯅꯦꯕ꯫ ꯃꯔꯝꯗꯤ ꯉꯁꯥꯏꯒꯤ ꯑꯩꯈꯣꯏꯒꯤ ꯏꯟꯁꯥꯟ ꯃꯤꯑꯣꯏꯕꯒꯤ ꯊꯋꯥꯏꯁꯤ ꯂꯧꯊꯣꯛꯀꯗꯧꯔꯤꯁꯤ, ꯊꯋꯥꯏ ꯂꯧꯕ ꯐꯔꯤꯁꯇꯥꯁꯤ, ꯁꯤꯒꯤꯁꯤ ꯂꯥꯛꯄꯗꯒꯤ ꯍꯧꯅ, ꯑꯩꯅ ꯃꯃꯥꯡꯗꯁꯨ ꯍꯥꯏꯗꯅ, ꯑꯐꯕ ꯃꯤꯒꯤ ꯃꯅꯥꯛꯇ ꯂꯥꯛꯄ ꯀꯥꯟꯗꯗꯤ "ꯁꯂꯥꯝ ꯑꯂꯩꯀꯨꯝ" ꯍꯥꯏꯅ ꯇꯧꯔ ꯆꯪꯉꯛꯑꯒ ꯐꯖꯅ ꯅꯨꯡꯁꯤꯅ ꯊꯋꯥꯏꯗꯨ ꯂꯧꯒꯗꯧꯔꯤꯃꯦꯕ꯫ ꯑꯗꯣ ꯃꯉꯣꯟꯗꯁꯨ ꯑꯋꯥꯕꯗꯨꯗꯤ ꯃꯤꯄꯨꯝ ꯈꯨꯗꯤꯡꯃꯛꯇ ꯊꯋꯥꯏ ꯂꯧꯊꯣꯛꯄꯒꯤ ꯑꯋꯥꯕꯗꯤ ꯐꯪꯒꯅꯦꯕ꯫ ꯇꯧꯕꯇꯕꯨ ꯉꯁꯥꯏꯒꯤ ꯃꯥꯒꯤ ꯃꯃꯤꯠꯇ ꯃꯥꯒꯤ ꯂꯩꯔꯨꯒꯗꯕ ꯃꯐꯝꯁꯤꯡꯗꯨ ꯎꯔꯤꯉꯩꯗ ꯑꯗꯨꯒꯤ ꯍꯔꯥꯎꯕꯗ ꯑꯋꯥꯕꯗꯨ ꯌꯥꯝꯅ ꯃꯉꯣꯟꯗ ꯃꯥꯌꯣꯛꯅꯗꯕꯩ ꯋꯥꯅꯦꯕ꯫ ꯑꯗꯣ ꯉꯁꯥꯏꯒꯤ ꯐꯠꯇꯕ ꯃꯤꯗꯨ ꯑꯗꯨꯗꯨꯒꯤ ꯃꯅꯥꯛꯇ ꯊꯋꯥꯏ ꯂꯧꯕ ꯂꯥꯛꯄ ꯀꯥꯟꯗꯗꯤ ꯑꯍꯥꯟꯕ ꯂꯥꯛꯑꯒ "ꯍꯨꯝ" ꯍꯥꯏꯅ ꯍꯧꯔꯅꯤꯗꯣ꯫ ꯑꯗꯨꯗꯨꯒ ꯌꯥꯝꯅ ꯑꯀꯤ ꯑꯈꯪꯒ ꯂꯣꯏꯅꯅ ꯁꯤꯒꯤ ꯈꯣꯡꯕꯤꯁꯤꯗꯒꯤ ꯍꯧꯔꯒꯅꯦꯕ ꯂꯧꯔꯛꯀꯗꯧꯔꯤꯁꯦ꯫ ꯀꯣꯛꯇꯣꯟ ꯐꯥꯎꯕ ꯃꯆꯦꯠ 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 ꯁꯦꯠꯂꯒꯅꯦꯕ ꯂꯧꯊꯣꯔꯛꯀꯗꯧꯔꯤꯁꯦ ꯊꯋꯥꯏꯁꯦ꯫ ꯑꯗꯨꯒꯤ ꯃꯇꯝꯗꯨꯗ ꯋꯥꯕꯗꯣ꯫ ꯀꯕꯔꯒꯤ ꯑꯖꯥꯕ ꯑꯍꯨꯝꯗꯤ, ꯃꯍꯥꯛꯀꯤ ꯀꯕꯔ ꯑꯗꯨ ꯌꯥꯝꯅ ꯆꯞꯁꯤꯜꯂꯛꯄ ꯃꯔꯝꯗꯒꯤ ꯃꯍꯥꯛꯀꯤ ꯍꯨꯝꯗꯥꯡ ꯁꯔꯨꯁꯤꯡ ꯑꯗꯨ ꯀꯥꯔꯟ ꯊꯥꯖꯤꯟꯅꯒꯅꯤ꯫ ꯀꯕꯔꯁꯤ ꯁꯨꯃꯥꯏꯅ ꯆꯞꯁꯤꯟꯅꯔꯛꯀꯅꯦꯕ, ꯆꯞꯈꯥꯏꯒꯗꯧꯔꯤꯃꯦꯕ꯫ ꯁꯤ ꯉꯁꯥꯏ ꯅꯃꯥꯖ ꯁꯣꯟꯗꯕ ꯃꯤꯒꯤꯅꯤꯀꯣ꯫ ꯁꯣꯟꯗꯕ ꯅꯠꯇꯦ, ꯁꯣꯟꯗꯤ ꯁꯣꯜꯂꯒ ꯉꯁꯥꯏꯒꯤ ꯀꯔꯤ ꯇꯧꯗꯕꯗꯣ, ꯆꯦꯛꯁꯤꯟꯅ ꯁꯣꯟꯗꯕꯗꯣ, ꯑꯗꯨꯗꯣ꯫ ꯑꯅꯤꯁꯨꯕꯅ ꯀꯕꯔꯗ ꯃꯩ ꯆꯥꯛꯍꯟꯒꯅꯤ꯫ ꯑꯍꯨꯝꯁꯨꯕꯅ ꯃꯍꯥꯛꯀꯤ ꯀꯕꯔꯗ ꯌꯣꯠꯀꯤ ꯈꯨꯖꯤꯟ ꯑꯃꯁꯨꯡ ꯃꯩꯒꯤ ꯃꯃꯤꯠ ꯄꯥꯟꯕ ꯂꯤꯟ ꯑꯆꯧꯕ ꯑꯃ ꯊꯥꯖꯤꯜꯂꯛꯀꯅꯤ꯫ ꯉꯁꯥꯏꯒꯤ ꯂꯤꯟꯁꯤ ꯌꯣꯠꯀꯤ ꯈꯨꯖꯤꯟ ꯄꯥꯟꯕ, ꯃꯩꯒꯤ ꯃꯃꯤꯠ ꯄꯥꯟꯕ ꯁꯤꯒꯤ ꯂꯤꯟꯁꯤ ꯆꯪꯉꯛꯑꯒꯅꯦꯕ ꯀꯕꯔꯁꯤꯗ ꯂꯥꯛꯅꯗꯧꯔꯤꯁꯦ꯫ ꯀꯕꯔꯗ ꯑꯖꯥꯕ ꯇꯧꯕꯁꯤ ꯏꯟꯁꯥꯟ ꯃꯤꯑꯣꯏꯕ ꯑꯃꯁꯨꯡ ꯖꯤꯟꯅꯥꯠ ꯑꯩꯈꯣꯏꯗ ꯎꯗꯕꯩ ꯋꯥꯅꯦꯕ꯫ ꯑꯇꯩ ꯁꯥ ꯁꯟꯁꯤꯡꯁꯤꯗꯗꯤ ꯑꯜꯂꯥꯅ ꯎꯍꯜꯂꯦꯕ꯫ ꯁꯟ ꯈꯣꯡꯉꯤ ꯆꯦꯜꯂꯤꯁꯨ ꯍꯥꯏ ꯃꯗꯨꯒꯤꯗꯣ꯫ ꯑꯗꯨꯅ ꯀꯕꯔꯗ ꯁꯟ ꯏꯔꯣꯏ ꯄꯨꯟꯕ ꯀꯥꯟꯗ ꯃꯔꯛ ꯃꯔꯛꯇ ꯊꯧꯔꯤ ꯌꯩꯊꯠꯇꯅ ꯆꯦꯟꯅꯔꯛꯄ ꯌꯥꯎꯕꯅꯦꯕ꯫ ꯑꯗꯨ ꯉꯁꯥꯏꯒꯤ ꯀꯔꯤꯒꯨꯝꯕ ꯃꯈꯣꯏꯅ ꯆꯥꯔꯤꯉꯩꯗꯨꯗ ꯀꯅꯥꯒꯨꯝꯕꯒꯤ ꯀꯕꯔꯗ ꯑꯖꯥꯕ ꯄꯤꯕꯁꯤ ꯃꯈꯣꯏꯗꯤ ꯎꯔꯤꯃꯤꯅ, ꯑꯗꯨ ꯎꯕ ꯀꯥꯟꯗ ꯈꯪꯗꯅ ꯆꯦꯜꯂꯛꯄꯗꯅꯦꯕ ꯊꯧꯔꯤ ꯊꯥꯗꯠꯂ ꯆꯦꯟꯅꯔꯛꯏꯁꯦ꯫ ꯑꯗꯨꯅ ꯊꯣꯏꯅ ꯀꯕꯔꯗ ꯁꯟ ꯏꯔꯣꯏ ꯄꯨꯟꯅꯗ꯭ꯔꯤꯁꯦ ꯑꯗꯨꯒꯤꯅꯦꯕ꯫ ꯂꯤꯟ ꯑꯗꯨꯒꯤ ꯈꯨꯖꯤꯟ ꯑꯗꯨ ꯅꯣꯡꯃꯒꯤ ꯂꯝꯕꯤꯃꯨꯛ ꯁꯥꯡꯒꯅꯤ ꯑꯃꯁꯨꯡ ꯃꯍꯥꯛꯀꯤ ꯈꯣꯟꯖꯦꯜꯗꯤ ꯅꯤꯡꯊꯧ ꯈꯥꯛꯄꯒꯨꯝ ꯑꯣꯏꯒꯅꯤ꯫ ꯑꯀꯤ ꯑꯈꯪꯒ ꯂꯣꯏꯅꯅꯅꯦꯕ ꯂꯥꯛꯀꯗꯧꯔꯤꯁꯦ, ꯈꯦꯛ ꯂꯥꯎꯔꯒ꯫ ꯃꯍꯥꯛꯅ ꯍꯥꯏꯒꯅꯤ, "ꯑꯩꯕꯨ ꯌꯣꯛꯄꯤꯔꯤꯕ ꯃꯄꯨꯅ ꯑꯩ ꯑꯁꯤ ꯅꯍꯥꯛꯄꯨ ꯑꯖꯥꯕ ꯄꯤꯅꯅꯕ ꯊꯥꯕꯤꯔꯛꯂꯤꯕꯅꯤ꯫ ꯑꯌꯨꯛꯀꯤ ꯅꯃꯥꯖ ꯃꯥꯡꯍꯜꯂꯝꯕ, ꯍꯥꯏꯕꯗꯤ ꯊꯥꯗꯣꯛꯈꯤꯕ ꯃꯔꯝꯗꯒꯤ ꯅꯨꯃꯤꯠ ꯊꯣꯛꯄ ꯐꯥꯎꯕ, ꯖꯣꯍꯣꯔꯒꯤ ꯅꯃꯥꯖ ꯊꯥꯗꯣꯛꯂꯝꯕ ꯃꯔꯝꯗꯒꯤ ꯑꯁꯔ ꯐꯥꯎꯕ, ꯑꯁꯔꯒꯤ ꯅꯃꯥꯖ ꯊꯥꯗꯣꯛꯂꯝꯕ ꯃꯔꯝꯗꯒꯤ ꯃꯒ꯭ꯔꯤꯕ ꯐꯥꯎꯕ, ꯃꯒ꯭ꯔꯤꯕꯀꯤ ꯅꯃꯥꯖ ꯊꯥꯗꯣꯛꯂꯝꯕ ꯃꯔꯝꯗꯒꯤ ꯏꯁꯥ ꯐꯥꯎꯕ, ꯏꯁꯥꯒꯤ ꯅꯃꯥꯖ ꯊꯥꯗꯣꯛꯂꯝꯕ ꯃꯔꯝꯗꯒꯤ ꯐꯖꯔ ꯐꯥꯎꯕ ꯅꯪꯕꯨ ꯆꯩꯔꯥꯛ ꯄꯤꯗꯨꯅ ꯂꯩꯒꯗꯧꯔꯤꯕꯅꯤ꯫ ꯂꯤꯟꯗꯨꯅꯅꯤ ꯍꯥꯏꯗꯧꯔꯤꯁꯦ꯫ ꯃꯍꯥꯛꯀꯤ ꯈꯨꯖꯤꯜ ꯑꯗꯨꯅ ꯑꯃꯨꯛꯇꯪ ꯌꯩꯁꯤꯜꯂꯛꯄ ꯃꯇꯝꯗ ꯑꯁꯤꯕ ꯃꯤ ꯑꯗꯨ ꯈꯨꯅꯤꯡ 70 ꯂꯩꯅꯨꯡꯗ ꯆꯪꯁꯤꯟꯒꯅꯤ꯫ ꯃꯇꯧ ꯑꯁꯨꯝꯅ ꯀꯌꯥꯃꯠ ꯐꯥꯎꯕ ꯑꯖꯥꯕ ꯄꯤꯗꯨꯅ ꯂꯩꯒꯅꯤ꯫ ꯀꯕꯔꯗꯒꯤ ꯍꯧꯒꯠꯂꯕ ꯃꯇꯨꯡꯒꯤ ꯑꯖꯥꯕ ꯑꯍꯨꯝꯅ ꯑꯁꯤꯅꯤ꯫ ꯑꯍꯥꯟꯕꯗ ꯍꯤꯁꯥꯕ ꯌꯥꯝꯅ ꯀꯟꯅ ꯂꯧꯒꯅꯤ꯫ ꯍꯤꯁꯥꯕ ꯂꯧꯕ ꯀꯥꯟꯗ ꯑꯦꯛ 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 ꯊꯤꯒꯠꯂꯒ ꯂꯧꯒꯅꯦꯕ, ꯆꯦꯠ ꯑꯃ ꯆꯤꯠꯊꯍꯟꯗꯕꯤꯗ꯫ ꯑꯅꯤꯁꯨꯕꯗ ꯑꯜꯂꯥꯍ ꯇꯕꯥꯔꯛ ꯋ ꯇꯥꯂꯥꯅ ꯃꯍꯥꯛꯀꯤ ꯃꯊꯛꯇ ꯁꯥꯎꯒꯅꯤ꯫ ꯑꯜꯂꯥꯍꯅ ꯁꯥꯎꯔꯕ ꯃꯤꯗꯨꯕꯨ ꯍꯤꯁꯥꯕ ꯀꯌꯥ ꯄꯤꯕ ꯉꯝꯈꯤꯗ꯭ꯔꯕ? ꯑꯍꯨꯝꯁꯨꯕꯗ ꯗꯣꯖꯛꯇ ꯊꯥꯊꯈ꯭ꯔꯒꯅꯤ꯫ ꯑꯁꯤ ꯐꯥꯎꯕꯅ ꯄꯨꯟꯅ 14 ꯁꯨꯔꯦ꯫ 15ꯁꯨꯕꯗꯤ ꯀꯥꯎꯊꯣꯛꯇꯨꯅ ꯂꯩꯍꯧꯕ ꯑꯣꯏꯔꯝꯕ ꯌꯥꯏ꯫ ꯍꯗꯤꯁ ꯑꯃꯗ ꯂꯥꯛꯏ ꯃꯗꯨꯗꯤ ꯃꯍꯥꯛꯀꯤ ꯃꯔꯥꯏꯕꯛꯇ ꯄꯔꯦꯡ ꯑꯍꯨꯝ ꯏꯒꯅꯤ꯫ ꯑꯍꯥꯟꯕꯗ, ꯍꯦ ꯑꯜꯂꯥꯍꯒꯤ ꯍꯛ, ꯍꯥꯏꯕꯗꯤ ꯂꯟꯗꯣꯟꯕꯨ ꯃꯥꯡꯍꯜꯂꯤꯕ ꯃꯤꯁꯛ꯫ ꯑꯅꯤꯁꯨꯕꯗ, ꯑꯜꯂꯥꯍꯒꯤ ꯑꯁꯥꯎꯕꯒꯤ ꯍꯛꯊꯦꯡꯅꯔꯕ ꯃꯤꯁꯛ꯫ ꯑꯍꯨꯝꯁꯨꯕꯗ, ꯗꯨꯅꯤꯌꯥꯗ ꯅꯪꯅ ꯑꯜꯂꯥꯍꯒꯤ ꯍꯛ ꯃꯥꯡꯍꯟꯈꯤꯕ ꯑꯗꯨ ꯉꯁꯤꯗꯤ ꯅꯪ ꯑꯜꯂꯥꯍꯒꯤ ꯔꯍꯃꯠꯇꯒꯤ ꯊꯥꯞꯇꯣꯛꯂꯕꯅꯤ꯫ ꯁꯤꯒꯤ 15ꯁꯨꯕ ꯁꯤꯅ ꯃꯥꯏ ꯃꯔꯥꯏꯕꯛꯇ ꯏꯒꯅꯦꯕ, ꯁꯤꯒꯤ ꯋꯥꯍꯩ ꯄꯔꯦꯡ ꯑꯍꯨꯝꯁꯤ ꯀꯌꯥꯃꯠꯀꯤ ꯅꯨꯃꯤꯠ꯫